ꯑꯍꯥꯟꯕꯃꯛꯇꯗ ꯇꯔꯥꯝꯅ ꯑꯣꯛꯆꯔꯤ ꯂꯣꯏꯅꯅ ꯑꯩ ꯀꯣꯛꯅꯅ ꯈꯨꯔꯨꯝꯖꯔꯤ ꯃꯌꯥꯝꯕꯨ ꯑꯩ ꯉꯁꯤ ꯑꯃꯨꯛ ꯑꯅꯧꯕ ꯚꯤꯗꯤꯑꯣ ꯑꯃ ꯄꯨꯗꯨꯅ ꯂꯥꯛꯆꯔꯤ ꯉꯁꯤꯒꯤ ꯃꯊꯦꯜꯗꯤ ꯈꯦꯆꯨꯔꯤ ꯑꯣꯏꯅ ꯇꯧꯖꯔꯦ ꯈꯦꯆꯨꯔꯤꯁꯤꯒ ꯂꯣꯏꯅꯅ ꯁꯤꯡꯖꯨ ꯑꯃ ꯂꯩꯔꯦ ꯑꯗꯨꯒ ꯁꯤꯒꯅ ꯕ꯭ꯔꯣꯀꯣꯂꯤ ꯑꯉꯧꯕ ꯑꯃ ꯑꯗꯩꯗꯤ ꯁꯤꯒ ꯕꯤꯠ ꯁꯂꯥꯗ ꯊꯕꯤ ꯄꯥꯄꯣꯔ ꯑꯃ ꯑꯗꯨꯒ ꯃꯣꯇꯣꯔ ꯎꯇꯤ ꯃꯌꯥꯝ ꯃꯣꯇꯣꯔ ꯎꯇꯤ ꯑꯗꯨꯗꯤ ꯂꯥꯏꯒꯤ ꯈꯤꯇꯪ ꯊꯝꯖꯔꯒꯦ ꯃꯌꯥꯝ ꯂꯥꯏꯒꯤꯁꯦ ꯃꯌꯥꯝ ꯁꯤꯒ ꯀꯠꯆꯔꯦ ꯃꯌꯥꯝ ꯂꯥꯏꯒꯤ ꯀꯠꯆꯈ꯭ꯔꯦ ꯑꯗꯨꯗꯤ ꯆꯥꯕ ꯍꯧꯔꯁꯤ ꯃꯌꯥꯝ ꯉꯁꯤꯗꯤ ꯈꯦꯆꯤꯅꯤ ꯑꯍꯥꯟꯕꯁꯦ ꯀꯔꯤ ꯆꯥꯁꯤꯒꯦ ꯑꯩꯈꯣꯏ ꯃꯅꯤꯄꯨꯔꯤ ꯁꯤꯡꯖꯨꯁꯦ ꯑꯣꯏꯅ ꯍꯥꯟꯅ ꯆꯥꯔꯁꯤꯀꯣ ꯃꯌꯥꯝꯁꯦ ꯃꯌꯥꯝ ꯈꯦꯆꯤꯁꯦ ꯑꯩꯅ ꯕꯦꯁꯣꯟ ꯑꯣꯏꯅ ꯍꯥꯞꯇ꯭ꯔꯦ ꯆꯅꯥ ꯑꯉꯧꯕꯗꯣ ꯁꯨꯔꯒ ꯀꯨꯞꯁꯜꯂ ꯍꯥꯞꯆꯤꯜꯂꯦ ꯅꯨꯡꯁꯨꯛꯀ ꯌꯥꯝ ꯍꯥꯎꯋꯤ ꯃꯌꯥꯝ ꯑꯝꯇ ꯁꯣꯏꯗꯦ ꯃꯌꯥꯝ ꯍꯧꯖꯤꯛꯇꯤ ꯃꯅꯥ ꯃꯁꯤꯡ ꯃꯇꯝꯅꯤꯅ ꯈꯦꯆꯤ ꯆꯥꯕ ꯍꯥꯎꯔꯦ
ꯌꯥꯝ ꯍꯥꯎꯔꯦ ꯁꯤꯡꯖꯨꯁꯦ Papai masih.
ꯏꯆꯤꯟ ꯏꯅꯥꯎ ꯃꯌꯥꯝ ꯉꯁꯤꯒꯤ ꯑꯣꯏꯅꯗꯤ ꯆꯥꯕ ꯂꯣꯏꯔꯦ ꯑꯩꯒꯤ ꯆꯦꯅꯦꯜꯁꯤꯕꯨ ꯅꯨꯡꯉꯥꯏꯕꯤꯔꯗꯤ ꯂꯥꯏꯛ ꯁꯤꯌꯔ ꯀꯣꯃꯦꯟ ꯇꯧꯕꯤꯌꯣ ꯑꯅꯧꯕ ꯏꯆꯤꯟ ꯏꯅꯥꯎ ꯑꯣꯏꯔꯒꯅ ꯁꯕꯁꯀ꯭ꯔꯥꯏꯕ ꯍꯥꯟꯅ ꯇꯧꯁꯟꯕꯤꯔꯣ ꯏꯆꯤꯟ ꯏꯅꯥꯎ ꯃꯌꯥꯝ ꯅꯨꯡꯉꯥꯏꯇ꯭ꯔꯒꯁꯨ ꯅꯨꯡꯉꯥꯏ ꯍꯥꯏꯅ ꯈꯟꯕꯤꯔꯒ ꯁꯕꯁꯀ꯭ꯔꯥꯏꯕ ꯇꯧꯁꯟꯕꯤꯔꯣ ꯀꯣꯃꯦꯟ ꯇꯧꯁꯟꯕꯤꯔꯣ ꯂꯥꯏꯛ ꯇꯧꯁꯟꯕꯤꯔꯣ ꯏꯆꯤꯟ ꯏꯅꯥꯎ ꯃꯌꯥꯝ ꯑꯗꯨꯗꯤ ꯑꯩ ꯆꯥꯕ ꯁꯟꯕꯁꯦ ꯃꯌꯥꯝ ꯆꯥꯁꯟꯈ꯭ꯔꯕꯅꯤꯅ ꯊꯒꯣꯛꯑꯦ ꯃꯌꯥꯝ ꯋꯥꯔꯧꯕꯤꯅꯨ ꯑꯩꯅ ꯁꯨꯃꯥꯏꯅ ꯊꯒꯣꯛꯑꯦ ꯍꯥꯏꯅ ꯆꯥꯕ ꯂꯣꯏꯕꯒꯤꯁꯦ ꯌꯥꯝꯅ ꯀꯩꯅꯣ ꯇꯧꯔꯦ ꯏꯊꯟ ꯊꯥꯒꯠꯂꯅ ꯅꯨꯡꯉꯥꯏꯇꯦ ꯑꯗꯨꯅ ꯃꯊꯪꯒꯤ ꯚꯤꯗꯤꯑꯣꯗ ꯑꯃꯨꯛ ꯎꯅꯔꯁꯤ ꯃꯌꯥꯝ ꯉꯁꯤꯒꯤ ꯑꯣꯏꯅꯗꯤ ꯀꯥꯏꯅꯔꯁꯤ ꯃꯌꯥꯝ ꯕꯥꯏ